ꯃꯅꯤꯄꯨꯔꯗ ꯌꯧꯔꯛꯄꯒꯤ ꯀꯣꯏꯕ ꯑꯣꯏꯅ ꯑꯩꯈꯣꯏ ꯖꯨ ꯆꯠꯂꯤꯅꯤ, ꯌꯥꯝ ꯅꯨꯡꯉꯥꯏ꯫ ꯁꯣ, ꯑꯩꯈꯣꯏ ꯃꯌꯥꯝꯁꯦ, ꯑꯩꯈꯣꯏ ꯐꯦꯃꯤꯂꯤ ꯂꯣꯏꯅꯃꯛ ꯀꯣ꯫ ꯑꯗꯣ ꯑꯩꯈꯣꯏꯁꯦ ꯖꯨ ꯆꯠꯂꯤ, ꯑꯩꯈꯣꯏ ꯍꯣꯝ ꯇꯥꯎꯟ ꯊꯣꯛꯂꯛꯄꯁꯦ ꯌꯥꯝ ꯅꯨꯡꯉꯥꯏ꯫ ꯑꯗꯣ ꯃꯌꯥꯝꯅ ꯑꯩꯈꯣꯏꯒꯤ ꯆꯦꯅꯦꯜꯒꯤ ꯇꯔꯞꯇꯒꯤ ꯃꯌꯥꯝꯕꯨ ꯅꯨꯡꯉꯥꯏꯕ ꯐꯣꯡꯗꯣꯛꯏ, ꯑꯗꯨꯒ ꯄ꯭ꯂꯁ ꯑꯩꯈꯣꯏ ꯃꯅꯤꯄꯨꯔ ꯂꯥꯛꯄꯁꯦ ꯑꯩꯈꯣꯏ ꯅꯨꯡꯉꯥꯏꯕ ꯐꯣꯡꯗꯣꯛꯄ ꯑꯣꯏꯅ ꯑꯩꯈꯣꯏ ꯖꯨꯗ ꯆꯠꯂꯤꯕꯅꯤ꯫ ꯃꯌꯥꯝꯁꯨ ꯃꯤꯠꯌꯦꯡ ꯇꯥꯕꯤꯁꯤ꯫ ꯉꯁꯤ ꯑꯩꯈꯣꯏꯅ ꯂꯥꯛꯆꯔꯤꯁꯤꯅ ꯑꯩꯈꯣꯏꯒꯤ ꯃꯅꯤꯄꯨꯔꯒꯤ ꯏꯔꯣꯏꯁꯦꯝꯕꯗ ꯂꯩꯕ ꯃꯅꯤꯄꯨꯔ ꯖꯨꯂꯣꯖꯤꯀꯦꯜ ꯒꯥꯔꯗꯦꯟ ꯑꯗꯨꯗ ꯂꯥꯛꯆꯕꯅꯦ꯫ ꯉꯁꯤ ꯑꯩꯈꯣꯏꯁꯤ ꯉꯁꯤ ꯅꯨꯃꯤꯠꯁꯤꯗ ꯁꯨꯝ ꯇꯞ ꯇꯞꯅ ꯁꯨꯝ ꯃꯊꯪ ꯃꯊꯪ ꯌꯦꯡꯉꯒ ꯁꯨꯝ ꯍꯥꯞꯆꯔꯛꯀꯦ꯫ ꯃꯌꯥꯝ ꯑꯗꯨꯝ ꯃꯤꯠꯌꯦꯡ ꯇꯥꯃꯤꯟꯅꯁꯤ꯫ अभी मजा आएगा ना भिड़ू। ꯁꯤ ꯑꯩꯈꯣꯏꯅ ꯈ꯭ꯋꯥꯏꯗꯒꯤ ꯂꯥꯏ ꯍꯥꯏꯔꯗꯤ ꯑꯗꯨꯝ ꯑꯩꯈꯣꯏꯒꯤ ꯀꯥꯎꯒꯤ ꯂꯝꯕꯤꯅ ꯍꯪꯉꯒ ꯑꯩꯈꯣꯏꯒꯤ ꯁꯦꯟꯇ꯭ꯔꯦꯜ ꯑꯦꯒ꯭ꯔꯤꯀꯜꯆꯔ ꯌꯨꯅꯤꯚꯔꯁꯤꯇꯤ ꯀꯥꯎ ꯁꯤ ꯂꯩꯁꯦ, ꯁꯤꯒꯤ ꯂꯝꯕꯤ ꯁꯤꯗꯒꯤ ꯑꯗꯨꯝ ꯃꯃꯥꯡꯂꯣꯝ ꯆꯠꯈꯤꯗꯣꯏꯅꯦ꯫ ꯑꯩꯈꯣꯏꯁꯦ ꯑꯩꯁꯤꯅ ꯍꯜꯂꯛꯄꯗ ꯅꯝꯃꯛꯏꯅꯤ꯫ ꯑꯗꯩ ꯁꯤꯗꯒꯤ ꯍꯧꯖꯤꯛ ꯀꯥꯎꯗꯨꯗꯒꯤ ꯃꯤꯇꯔ 100ꯃꯨꯛ ꯆꯠꯂꯒ ꯑꯗꯨꯝ ꯌꯧꯔꯕꯅꯤ꯫ ꯃꯔꯨ ꯑꯣꯏꯅ ꯁꯤꯁꯤꯅꯦꯕ, ꯁꯤ ꯃꯅꯤꯄꯨꯔ ꯖꯨꯂꯣꯖꯤꯀꯦꯜ ꯒꯥꯔꯗꯦꯟ ꯀꯣ꯫ ꯁꯤꯁꯤꯗ ꯁꯤ ꯇꯤꯀꯦꯠ ꯀꯥꯎꯟꯇꯔ ꯃꯌꯥꯝ ꯇꯤꯀꯦꯠ ꯀꯛꯏꯁꯦ, ꯇꯤꯀꯦꯠ ꯀꯥꯎꯟꯇꯔ꯫ ꯒꯦꯠꯅꯤ, ꯖꯨꯒꯤ ꯒꯦꯠ꯫ ꯒꯦꯠ ꯃꯅꯨꯡꯁꯤ ꯃꯄꯥꯟꯗꯩ ꯅꯝꯖꯔꯛꯏꯁꯦ꯫ ꯑꯩꯈꯣꯏꯅ ꯃꯅꯤꯄꯨꯔꯗ ꯂꯩꯔꯒ ꯏꯁꯝ ꯁꯝꯅ ꯑꯩꯈꯣꯏꯒꯤ ꯏꯝꯐꯥꯜꯗ ꯂꯩꯔꯤꯕ ꯍꯧꯖꯤꯛꯀꯤ ꯁꯤꯒꯤ ꯖꯨꯁꯦ ꯌꯦꯡꯗꯕ ꯌꯥꯎꯔꯒꯗꯤ ꯁꯤ ꯌꯦꯡꯍꯟꯅꯤꯡꯉꯤ꯫ ꯌꯥꯝꯅꯁꯨ ꯑꯉꯥꯡꯁꯤꯡꯁꯨ ꯌꯥꯝꯅ ꯄꯥꯝꯕꯅꯤ꯫ ꯑꯗꯒꯤ ꯑꯩꯈꯣꯏ ꯄꯨꯂꯞ ꯑꯗꯨꯝ ꯖꯨꯁꯤꯗꯤ ꯁꯥ ꯅꯨꯡ ꯃꯌꯥꯝ ꯂꯩꯕꯅꯤꯅꯀꯣ꯫ ꯁꯣꯝꯗꯅ ꯌꯣꯡ ꯂꯩꯔꯦ꯫ ꯇꯝ ꯇꯝ ꯆꯠꯂꯨꯀꯣ꯫ ꯁꯤꯗꯩꯁꯤꯗ ꯀꯩꯅꯣ, ꯑꯦꯁꯤꯌꯟ ꯐꯣꯔꯦꯁ ꯇꯣꯔꯇꯣꯏꯁ ꯍꯥꯏꯔꯦ꯫ ꯑꯥꯗ ꯂꯩꯔꯦ꯫ ꯇꯣ, ꯁꯤꯗꯩꯁꯤ ꯇꯣ, ꯇꯣ, ꯇꯣ꯫ ꯁꯤꯗ ꯃꯆꯥ ꯃꯆꯥ ꯃꯌꯥꯝꯁꯤ ꯇꯣ꯫ ꯂꯩꯌꯦ, ꯂꯩ, ꯌꯥꯝ ꯂꯩꯌꯦ ꯇꯨ꯫ ꯅꯨꯡ ꯃꯥꯟꯕ ꯃꯌꯥꯝ ꯑꯁꯦ ꯌꯦꯡꯉꯨ ꯇꯨ꯫ ꯃꯆꯥ ꯉꯥꯛꯇꯅꯤ ꯇꯨ꯫ ꯇꯨ ꯁꯤꯗꯩꯁꯤ ꯂꯦꯡꯉꯤ ꯃꯌꯥꯝꯁꯤ, ꯃꯆꯥ ꯃꯆꯥ ꯃꯌꯥꯝꯁꯤ꯫ ꯇꯣꯔꯇꯣꯏꯁ ꯉꯥꯛꯇꯅꯤ꯫ ꯅꯠꯇꯦ, ꯗꯤꯜꯂꯤꯗꯗꯤ ꯎꯗꯦ꯫ ꯗꯤꯜꯂꯤꯗ ꯌꯥꯝ ꯂꯩꯇꯦ꯫ ꯁꯤꯅ ꯕꯔꯃꯤꯁ ꯄꯥꯏꯊꯣꯟ ꯍꯥꯏꯔꯤꯁꯦ ꯃꯥꯏꯁꯦ꯫ ꯂꯥꯎ, ꯂꯥꯎ, ꯆꯠꯂꯣ, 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 ꯆꯠꯂꯣ꯫ ꯇꯨ ꯕꯤꯌꯔꯁꯦ ꯌꯦꯡꯉꯨ ꯇꯨ꯫ ꯀꯥꯈꯠꯂꯦ, ꯑꯥꯗ ꯀꯥꯈꯠꯂꯤꯁꯦ ꯌꯦꯡꯉꯨ ꯇꯨ꯫ ꯗꯦꯜꯂꯤꯒꯤ ꯕꯤꯌꯔ꯫ ꯕꯤꯌꯔ ꯃꯅꯨꯡꯗꯁꯨ ꯂꯩꯔꯦ ꯇꯨ, ꯕꯤꯌꯔ꯫ ꯑꯁꯤꯅ ꯐꯖꯩ꯫ ꯇꯨ, ꯇꯨ, ꯑꯥꯗ ꯂꯩꯁꯦ, ꯇꯨ꯫ ꯑꯍꯨꯝꯅꯦ꯫ ꯑꯥꯗ ꯑꯃ, ꯑꯥ ꯃꯌꯥꯏꯗ ꯑꯃ꯫ ꯑꯩ ꯉꯁꯥꯏꯅ ꯃꯆꯥ ꯑꯃ ꯆꯠꯄ ꯎꯈ꯭ꯔꯦꯕ꯫ ꯅꯣꯏ ꯄꯥꯏꯊꯣꯔꯛꯑꯗꯤ ꯀꯃꯥꯏꯅ ꯇꯧꯅꯤ ꯅꯣꯏ ꯇꯧꯔꯤꯗꯣ? ꯑꯅꯤ ꯑꯅꯤ ꯂꯩꯌꯦ꯫ ꯁꯨꯝ ꯀꯣꯏ ꯂꯥꯛꯑꯒ ꯉꯥꯏꯍꯥꯛ ꯄꯣꯊꯥꯐꯝꯁꯨ ꯑꯣꯏꯕ, ꯔꯦꯁ, ꯉꯥꯏꯍꯥꯛ ꯄꯣꯊꯥꯐꯝꯁꯨ ꯑꯣꯏꯕ꯫ ꯃꯅꯨꯡꯁꯤꯗ ꯑꯉꯥꯡꯈꯩꯒꯤ ꯁꯥꯟꯅꯅꯕ ꯂꯩꯔꯦ ꯁꯤꯗꯩꯁꯤꯗ꯫ ꯂꯩꯌꯨ, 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 ꯂꯩꯌꯨ꯫ ꯂꯩꯌꯨ, ꯂꯩꯌꯨ, ꯂꯩꯌꯨ꯫ ꯅꯨꯡꯉꯥꯏꯕ꯭ꯔꯣ? ꯁꯤ ꯁꯔꯥꯎꯟꯗꯤꯡꯁꯤꯅꯤ ꯁꯨꯃꯥꯏꯅ ꯇꯧꯔꯒ꯫ ꯁ꯭ꯋꯥꯏꯁꯤꯗꯁꯨ ꯑꯉꯥꯡꯒꯤ ꯁꯥꯟꯅꯄꯣꯠ, ꯑꯉꯥꯡ ꯂꯥꯛꯑꯗꯤ ꯑꯉꯥꯡꯗꯤ ꯂꯣꯏ ꯍꯔꯥꯎꯔꯅꯤ꯫ ꯁꯥꯟꯅꯄꯣꯠꯀꯤ ꯃꯐꯝ ꯉꯥꯛꯇ ꯁꯤꯗ ꯌꯣꯜꯂꯤ ꯃꯌꯥꯝꯁꯦ꯫ ꯁꯤꯒꯤ ꯖꯨ ꯆꯪꯐꯝꯁꯤꯗ ꯑꯩꯈꯣꯏꯒꯤ ꯑꯗꯨꯃꯥꯏꯅ ꯊꯣꯛꯂꯛꯑꯕꯅꯤ꯫ ꯃꯌꯥꯝ ꯂꯥꯛꯅꯕꯅꯤ, ꯁ꯭ꯀꯨꯜꯒꯤ ꯁꯥꯇ꯭ꯔꯒ ꯁ꯭ꯀꯨꯜꯒꯤ ꯕꯁꯀ ꯃꯌꯥꯝ ꯂꯥꯛꯏꯁꯤꯅꯤ꯫ ꯑꯗꯨꯅ ꯃꯌꯥꯝ ꯌꯦꯡꯗꯕ ꯌꯥꯎꯔꯁꯨ ꯑꯗꯨꯝ ꯌꯦꯡꯕ ꯂꯥꯛꯄꯤꯌꯨ꯫ ꯖꯨꯁꯤ ꯌꯥꯝ ꯐꯖꯕꯅꯤ, ꯁꯥ ꯃꯈꯜ ꯃꯈꯜ ꯌꯥꯝ ꯂꯩꯕꯅꯤ꯫